ꯑꯃꯕꯨ ꯑꯣꯏꯔꯣ, ꯑꯃꯕꯨ ꯑꯣꯏꯔꯣ, ꯌꯨꯅꯤꯌꯟ ꯒꯚꯔꯟꯃꯦꯟꯠꯅꯗꯤ ꯊ꯭ꯔꯨ ꯒꯚꯔꯅꯔꯒꯤ ꯈꯨꯠꯊꯥꯡꯗ, ꯑꯗꯨꯒ ꯒꯚꯔꯅꯔ ꯑꯃꯗꯤ ꯆꯤꯐ ꯁꯦꯀ꯭ꯔꯦꯇꯔꯤ ꯂꯩꯔꯤ, DGP ꯂꯩꯔꯤ, ꯃꯈꯣꯏ ꯑꯍꯨꯝꯅ ꯌꯥꯝ ꯊꯨꯅ ꯃꯁꯤ ꯔꯦꯁꯄꯣꯟ ꯇꯧꯐꯝꯗꯤ ꯊꯣꯛꯑꯕꯅꯦ, ꯑꯣꯖꯥ ꯍꯦꯃꯟꯇ, ꯇꯧꯗꯅ ꯂꯩꯔꯦ꯫ ꯑꯗꯨꯅ ꯇꯧꯐꯝ ꯊꯣꯛꯑꯦ, ꯇꯧꯐꯝ ꯊꯣꯛꯑꯦꯅ ꯐꯅ ꯌꯥꯝꯅ ꯍꯥꯏꯔꯐꯥꯎꯗ ꯇꯧꯔꯛꯇ ꯇꯥꯔꯒꯗꯤ ꯎꯄꯥꯏ ꯂꯩꯇꯕꯒꯤ ꯃꯅꯤꯄꯨꯔ ꯃꯤꯌꯥꯝꯁꯨ ꯑꯗꯨꯒꯤ ꯐꯤꯕꯝꯗ ꯂꯩ꯫ ꯑꯗꯨꯅ ꯉꯁꯥꯏꯒꯤ ꯑꯋꯦꯀꯅꯤꯡ ꯑꯃꯗꯤ ꯃꯊꯧ ꯇꯥꯕ꯭ꯔꯥ? ꯃꯌꯥꯝꯁꯦ ꯃꯤꯀꯞꯇꯤ ꯊꯣꯛꯑꯦ, ꯑꯗꯨꯕꯨ ꯐꯃꯨꯡꯗꯒꯤ ꯍꯧꯒꯠꯇ꯭ꯔꯤ ꯍꯥꯏꯕꯒꯤ ꯋꯥꯐꯝ ꯑꯃ ꯑꯩꯈꯣꯏ ꯄꯦꯅꯦꯂꯤꯁ ꯑꯅꯤꯃꯛꯅ, ꯍꯥꯏꯗꯤ ꯑꯣꯖꯥ ꯃꯅꯤꯁꯨ ꯊꯝꯕꯤꯔꯦ, ꯑꯣꯖꯥ ꯚꯨꯕꯟꯁꯨ ꯊꯝꯕꯤꯔꯦ꯫ ꯑꯣꯖꯥ ꯍꯦꯃꯟꯇ, ꯀꯃꯥꯏꯅ ꯊꯝꯕꯤꯕ? ꯃꯇꯝꯁꯤ ꯌꯥꯝꯗꯤ ꯂꯩꯇꯦ, ꯑꯗꯨꯕꯨ ꯑꯩ ꯈꯤꯇꯪ ꯐꯪꯕꯁꯤꯗ ꯑꯩ ꯈꯤꯇꯪ ꯍꯥꯏꯖꯒꯦꯀꯣ꯫ ꯑꯩꯈꯣꯏꯒꯤ ꯈꯠꯅꯕ ꯍꯥꯏꯇꯥꯔꯦ, ꯍꯧꯖꯤꯛ ꯈꯠꯅꯔꯤꯁꯤ ꯀꯨꯀꯤꯁꯤꯡꯅ ꯃꯇꯝ ꯆꯨꯞꯄꯗ ꯑꯩꯈꯣꯏ ꯈꯨꯗꯣꯡꯆꯥꯕ ꯂꯧꯅꯅꯕ ꯍꯣꯠꯅꯩ꯫ ꯑꯗꯨꯅ ꯃꯩꯇꯩꯁꯤꯡꯅ ꯅꯣꯡꯃꯩ ꯀꯥꯞꯄ ꯃꯣꯏꯅ ꯉꯥꯏ, ꯑꯗꯣ ꯃꯩꯇꯩꯁꯤꯡꯅ ꯑꯀꯟꯕ ꯋꯥ ꯍꯥꯏꯔꯛꯄ ꯃꯣꯏꯅ ꯉꯥꯏ꯫ ꯑꯗꯨꯒ then ꯃꯩꯇꯩꯁꯤꯡꯁꯤ ꯀꯩꯅꯣꯝ ꯇꯧꯔꯒ ꯁꯥꯎꯍꯟꯕ ꯃꯣꯏ ꯄꯥꯝꯃꯤ꯫ ꯑꯗꯨꯒ ꯇꯧꯔꯒ ꯏꯔꯥꯡꯁꯤ ꯃꯈꯥ ꯆꯠꯊꯔꯒ ꯃꯣꯏꯒꯤ ꯁꯦꯄꯔꯦꯠ ꯑꯦꯗꯃꯤꯅꯤꯁꯇ꯭ꯔꯦꯁꯟꯗꯨ ꯌꯥꯅꯕꯒꯤꯗꯃꯛꯇ, ꯍꯧꯖꯤꯛ ꯐꯥꯎꯒꯤ ꯊꯥꯛꯇꯗꯤ ꯃꯣꯏꯁꯤ ꯌꯥꯗꯦꯗꯅ, ꯌꯥꯅꯕꯒꯤ ꯄꯣꯠꯇ ꯑꯗꯨꯝ ꯇꯧꯔꯒ ꯂꯥꯏꯅꯤꯡꯒ ꯃꯔꯤ ꯂꯩꯅꯕ ꯄꯣꯠꯁꯦ, ꯃꯁꯤꯗ ꯃꯣꯏꯅ ꯀꯔꯦꯝ ꯀꯊꯥꯏꯅꯔꯛꯄꯅꯤ꯫ ꯂꯥꯏꯅꯤꯡ ꯍꯥꯏꯁꯤ ꯃꯌꯥꯝ ꯈꯪꯕꯤꯔꯝꯒꯅꯤ꯫ ꯑꯩꯈꯣꯏꯒꯤ ꯏꯁꯂꯥꯝ ꯂꯥꯏꯅꯤꯡ ꯆꯠꯄꯁꯤꯡꯗ ꯏꯁꯂꯥꯝꯒꯤ ꯂꯥꯏꯅꯤꯡꯗꯨꯒ ꯃꯔꯤ ꯂꯩꯅꯕ ꯄꯣꯠ ꯑꯃꯗ ꯆꯩꯔꯨꯔꯒꯗꯤ, ꯃꯨꯁꯂꯤꯝ ꯃꯌꯥꯝ ꯑꯃꯁꯦ ꯍꯧꯔꯛꯑꯦꯕꯀꯣ꯫ ꯁꯨꯃꯥꯏꯅ ꯇꯧꯗꯅ ꯃꯩꯇꯩꯁꯨ ꯀꯧꯕ꯭ꯔꯨꯗ ꯀꯔꯦꯝꯅꯕ, then ꯑꯗꯒꯤꯗꯤ then ꯊꯥꯡꯖꯤꯡ ꯆꯤꯡꯗ ꯀꯔꯦꯝꯅꯔꯒ ꯑꯩꯈꯣꯏꯁꯦ ꯁꯥꯎꯍꯟꯗꯣꯏꯅꯦꯕꯀꯣ꯫ ꯁꯥꯎꯍꯜꯂꯀꯥꯟꯗ ꯏꯚꯟ ꯐꯤꯔꯥꯜꯗ ꯗꯤꯁꯔꯦꯁꯄꯦꯛ ꯇꯧꯕ꯫ ꯃꯥꯅꯦ꯫ ꯑꯗꯨ ꯐꯤꯔꯥꯜꯗ ꯑꯩꯈꯣꯏ ꯀꯜꯆꯔꯒꯤ ꯐꯤꯔꯥꯜꯗꯨꯗ ꯇꯧꯔꯒ ꯁꯥꯎꯍꯜꯂꯛꯄ, ꯁꯤꯒꯨꯝꯕ ꯃꯌꯥꯝ, ꯋꯥꯔꯤ ꯁꯥꯟꯅꯕ ꯌꯥꯎꯒꯗ꯭ꯔꯥ ꯌꯥꯎꯔꯣꯏꯗ꯭ꯔꯥ ꯀꯥꯏꯅ ꯀꯣꯏꯁꯟꯒ ꯂꯥꯛꯅꯔꯤꯕ ꯃꯌꯥꯝꯁꯦ, ꯁꯤ ꯊꯑꯣꯏꯅ ꯃꯣꯏꯅ ꯑꯗꯨ ꯁꯥꯟꯅꯔꯤꯕ ꯄ꯭ꯂꯦ ꯑꯃꯅꯦꯕꯀꯣ꯫ ꯑꯗꯣ ꯈꯦꯠꯅꯕ ꯂꯩ ꯃꯣꯏ ꯑꯩꯈꯣꯏꯒ꯫ ꯉꯁꯥꯏꯒꯤ ꯆꯔꯆ ꯑꯃ ꯍꯥꯏꯁꯤꯗꯤ ꯃꯤ ꯃꯌꯥꯝꯗꯨ ꯂꯩꯔꯀꯥꯟꯗꯨꯗ ꯆꯔꯆꯇꯨ ꯂꯤꯡꯈꯠꯄꯩ ꯋꯥꯅꯤ꯫ ꯆꯔꯆꯇꯨ ꯃꯐꯝ ꯆꯥꯗ꯭ꯔꯗꯤ ꯑꯃꯗꯨ ꯍꯣꯡꯕ ꯌꯥꯏ꯫ ꯑꯩꯈꯣꯏꯒꯤ ꯂꯥꯏꯁꯪꯗꯨꯗꯤ ꯍꯣꯡꯕ ꯌꯥꯗꯦ꯫ ꯃꯐꯝꯗꯨ ꯍꯣꯡꯕ ꯌꯥꯗꯦꯕ꯫ ꯁꯦꯀ꯭ꯔꯦꯠ ꯄ꯭ꯂꯦꯁꯅꯦꯕꯀꯣ꯫ ꯑꯩꯈꯣꯏꯒꯤ ꯔꯥꯝ ꯖꯟꯃ ꯚꯨꯃꯤ ꯍꯥꯏꯀꯣ꯫ ꯔꯥꯝ ꯖꯟꯃ ꯚꯨꯃꯤ ꯑꯌꯣꯙ꯭ꯌꯥꯗ ꯂꯩꯕ ꯃꯐꯝꯗꯣ ꯏꯝꯐꯥꯜꯗ ꯍꯣꯡ ꯌꯥꯕ꯭ꯔꯣ? ꯌꯥꯗꯦꯗꯅ꯫ ꯃꯐꯝꯗꯨꯗ ꯇꯧꯔꯤꯕ ꯅꯠꯇ꯭ꯔꯣ? ꯁꯤ ꯄꯣꯠ ꯂꯩꯌꯦꯕꯀꯣ꯫ ꯑꯗꯣ ꯃꯣꯏ ꯆꯔꯆꯇꯨꯗꯤ ꯀꯩꯗꯧꯋꯦ? ꯃꯐꯝ ꯑꯃꯗ ꯍꯣꯡꯗꯣꯛꯑꯒ ꯁꯥꯕ ꯌꯥꯏꯑꯕ꯫ ꯁꯤꯗꯒꯤ ꯍꯦꯟꯅ ꯐꯖꯅ ꯁꯥꯔꯒꯦ ꯍꯥꯏ ꯀꯥꯟꯗ ꯄ꯭ꯔꯚꯨ ꯖꯤꯁꯨꯅ ꯀꯩꯁꯨ ꯁꯥꯎꯗꯦꯕ꯫ ꯑꯩꯈꯣꯏꯒꯤꯗꯤ ꯃꯥꯏ ꯃꯐꯝꯗꯨꯅꯦꯕ, ꯂꯥꯏꯁꯪꯗꯨ ꯅꯠꯇꯦ, ꯃꯐꯝꯗꯨꯅꯦꯕ, ꯁꯦꯀ꯭ꯔꯦꯠ ꯄ꯭ꯂꯦꯁꯇꯨꯅꯦꯕꯀꯣ꯫ ꯑꯩ ꯂꯥꯛꯆꯒꯦ꯫ ꯉꯁꯥꯏꯒꯤ ꯀꯧꯕ꯭ꯔꯨ ꯍꯥꯏꯔꯤꯕ ꯁꯤ ꯑꯩꯈꯣꯏꯒꯤ ꯁꯤꯗ ꯂꯩꯕ ꯂꯥꯏꯁꯦ, ꯃꯥꯏꯀꯩ ꯉꯥꯛꯄ ꯂꯥꯏꯗ ꯌꯥꯎꯔꯤꯕ ꯀꯧꯕ꯭ꯔꯨꯁꯦ, ꯀꯧꯕ꯭ꯔꯨꯒꯤ ꯃꯇꯥꯡꯁꯤꯅ ꯑꯩ ꯂꯥꯛꯆꯗꯣꯏꯁꯤꯀꯣ꯫ ꯃꯁꯤ ꯑꯩꯈꯣꯏꯒꯤ ꯃꯥꯏꯊꯣꯂꯣꯖꯤꯒꯤ ꯃꯇꯝꯗꯒꯤ ꯑꯗꯨꯝ ꯂꯥꯛꯑꯕ ꯄꯣꯠ ꯑꯃꯅꯦ, ꯍꯥꯏꯅꯔꯕ ꯄꯣꯠꯅꯤ, ꯑꯩꯈꯣꯏꯅ ꯊꯥꯖꯔꯒ ꯂꯩꯔꯕ ꯄꯣꯠ ꯑꯃꯅꯦꯕꯀꯣ꯫ ꯑꯗꯣ ꯊꯥꯖꯔꯒ ꯂꯩꯕꯁꯤ ꯁꯨꯃꯥꯏꯅ ꯍꯥꯏ, ꯑꯩꯈꯣꯏꯒꯤ ꯆꯛꯄꯒꯤ ꯀꯣ, ꯍꯥꯃꯦꯡ ꯃꯤꯠ ꯍꯥꯏ, ꯍꯥꯃꯦꯡ ꯃꯤꯠ ꯀꯧꯕ ꯑꯃꯅ ꯃꯥꯅ ꯑꯩꯈꯣꯏ ꯁꯥ, ꯌꯥꯔꯧ ꯁꯥ ꯇꯥꯟꯕ ꯆꯠꯄ, ꯁꯖꯤꯁꯤ ꯐꯥꯕ ꯆꯠꯄ ꯀꯥꯟꯁꯤꯗ ꯉꯁꯥꯏꯒꯤ ꯀꯧꯕ꯭ꯔꯨꯒꯤ ꯆꯤꯡꯊꯛꯁꯤꯗ ꯂꯥꯏ ꯃꯌꯥꯝ ꯖꯒꯣꯏ ꯁꯥꯔꯝꯃꯤ ꯌꯥꯎꯏ꯫ ꯑꯩꯅ ꯍꯥꯏꯕ ꯅꯠꯇꯦ, ꯃꯁꯤꯒꯤꯁꯦ ꯁꯩꯊꯥꯔꯣꯜ ꯀꯨꯝꯕꯥꯕꯗ ꯊꯦꯡꯅꯕꯅꯤ, ꯌꯥꯎꯏ꯫ ꯑꯗꯒꯤꯗꯤ ꯃꯣꯏꯅ ꯁꯥꯔꯤꯕꯒꯤ ꯈꯨꯊꯦꯛ ꯅꯥꯊꯦꯛ ꯃꯌꯥꯝꯁꯤꯡꯗꯨ ꯃꯥꯅ ꯎꯍꯧꯔꯀꯥꯟꯗ, ꯃꯥꯏꯕꯅꯤ ꯃꯥꯁꯦꯀꯣ, ꯃꯥꯅ ꯎꯍꯧꯔꯀꯥꯟꯗ ꯑꯩꯈꯣꯏ ꯇꯝꯄꯥꯛ ꯂꯝꯗ ꯂꯥꯛꯑꯒ ꯂꯥꯏ ꯍꯔꯥꯎꯕꯒꯤ ꯖꯒꯣꯏꯁꯤ ꯄꯨꯊꯣꯛꯈꯤ ꯍꯥꯏꯅ ꯑꯗꯨꯝꯕ ꯌꯥꯎꯔꯝꯕ ꯂꯩꯌꯦꯕꯀꯣ꯫ ꯁꯤ ꯑꯃ ꯂꯩ꯫ ꯑꯗꯒꯤꯗꯤ ꯑꯩꯈꯣꯏꯒꯤ ꯀꯩꯅꯣꯁꯦ, ꯃꯅꯤꯄꯨꯔꯁꯤꯗ, ꯍꯥꯏꯕꯗꯤ ꯑꯩꯈꯣꯏꯒꯤ ꯃꯩꯇꯩꯅ ꯀꯧꯕ꯭ꯔꯨꯁꯦ ꯀꯌꯥꯝ ꯉꯟꯅ ꯇꯧꯔꯝꯒꯦ ꯍꯥꯏ ꯀꯥꯟꯗ, ꯃꯤꯒ ꯂꯥꯏꯒ ꯁꯝꯅꯔꯤꯉꯩ ꯃꯇꯝꯒꯤ ꯋꯥꯔꯤ ꯑꯣꯏꯅ ꯑꯗꯨꯗꯒꯤ ꯑꯣꯏꯅ ꯁꯝꯅꯔꯒ ꯂꯥꯛꯑꯕ ꯄꯣꯠ ꯑꯃꯅꯦꯕꯀꯣ꯫ ꯉꯁꯤ ꯉꯔꯥꯡꯒꯤ ꯋꯥ ꯅꯠꯇꯦ꯫ ꯑꯗꯨꯒ ꯉꯁꯥꯏ ꯀꯨꯀꯤꯁꯤꯡꯁꯦ ꯀꯔꯝꯕ ꯃꯇꯝꯗ ꯃꯅꯤꯄꯨꯔꯗ ꯂꯥꯛꯀꯦꯅ ꯑꯩꯈꯣꯏꯅ ꯊꯤꯕꯅꯦꯕꯀꯣ꯫ ꯊꯤꯀꯥꯟꯗ ꯃꯁꯤ 18th ꯁꯦꯟꯆꯨꯔꯤꯗ ꯃꯅꯤꯄꯨꯔꯗ ꯂꯥꯛꯏꯅ ꯁꯩꯊꯥꯔꯣꯜ ꯀꯨꯝꯕꯥꯕꯗ ꯌꯥꯎꯔꯝꯃꯤ꯫ ꯃꯁꯤ ꯑꯩꯈꯣꯏꯒꯤ ꯄꯥꯝꯍꯩꯕ ꯀꯣ, ꯒꯔꯤꯕ ꯅꯤꯋꯥꯖ ꯃꯇꯝꯁꯦ, ꯁꯤꯗ ꯃꯥꯁꯤ ꯏꯍꯥꯟ ꯍꯥꯟꯅ ꯀꯔꯝꯕ ꯃꯇꯝꯗ, 1741ꯗ ꯑꯩꯈꯣꯏꯒꯤ ꯁꯩꯊꯥꯔꯣꯜ ꯀꯨꯝꯕꯥꯕꯗ ꯌꯥꯎꯕꯅꯤ꯫ ꯆꯣꯊꯦ ꯍꯥꯏꯔꯤꯕ ꯇ꯭ꯔꯥꯏꯕꯦꯜ ꯐꯨꯔꯨꯞꯁꯦ, ꯃꯁꯤꯗ ꯉꯁꯥꯏ ꯀꯩꯅꯣꯁꯤꯅ ꯂꯥꯟꯗꯥꯏ꯫ ꯑꯩꯈꯣꯏ ꯀꯨꯀꯤ, ꯀꯔꯝꯕ ꯀꯨꯀꯤꯅꯣ ꯍꯥꯏ ꯀꯥꯟꯗ ꯈꯣꯡꯖꯥꯏ ꯍꯥꯏꯔꯤꯕ ꯀꯥꯡꯕꯨꯁꯤꯅ ꯂꯥꯟꯗꯥꯏ꯫ ꯂꯥꯟꯗꯥꯕ ꯂꯥꯛꯄꯁꯤꯗꯒꯤ ꯉꯁꯥꯏꯒꯤ ꯃꯩꯇꯩꯅ ꯃꯗꯨꯒꯤꯗꯣ ꯅꯤꯡꯊꯧꯁꯤꯅ ꯂꯣꯏꯅꯃꯛꯁꯦ ꯆꯤꯡꯃꯤꯒ ꯇꯝꯃꯤ ꯃꯌꯥꯝꯁꯦ ꯃꯅꯤꯄꯨꯔꯁꯤ ꯉꯥꯛꯄꯒꯤ ꯊꯧꯗꯥꯡꯁꯤ ꯃꯣꯏ ꯇꯣꯉꯥꯟ ꯇꯣꯉꯥꯟꯅ ꯈꯨꯜ ꯂꯩꯖꯔꯒꯁꯨ, ꯉꯥꯛꯄꯒꯤ ꯊꯧꯗꯥꯡꯗꯤ ꯑꯩꯈꯣꯏꯅ ꯂꯧꯃꯤꯟꯅꯩꯕꯀꯣ꯫ ꯆꯣꯊꯦꯕ ꯀꯥꯡꯕꯨꯁꯦ ꯁꯤ ꯀꯟꯅꯅꯕꯒꯤꯗꯃꯛꯇ ꯃꯩꯇꯩ ꯂꯥꯟꯃꯤ ꯃꯌꯥꯝ ꯊꯥꯔꯒ ꯉꯁꯥꯏ ꯈꯣꯡꯖꯥꯏꯁꯤꯒ ꯂꯥꯟ ꯁꯣꯛꯅꯔꯒ ꯈꯣꯡꯖꯥꯏꯁꯤ ꯃꯥꯏꯊꯤꯕ ꯄꯤꯌꯦꯕꯀꯣ꯫ ꯑꯗꯒꯤꯗꯤ ꯑꯗꯨ ꯃꯥꯏꯊꯤꯕ ꯄꯤꯔ ꯆꯠꯈ꯭ꯔꯦ꯫ ꯃꯣꯏ ꯀꯥꯏꯗ ꯂꯥꯛꯄꯅꯣ? ꯑꯍꯥꯟꯕ ꯑꯣꯏꯅ ꯆꯪꯉꯛꯄꯅꯦꯅ ꯃꯣꯏꯁꯦ ꯍꯥꯏ꯫ ꯑꯍꯥꯟꯕ ꯑꯣꯏꯕ ꯀꯩꯅꯣꯅꯦꯅ꯫ ꯑꯗꯨꯃꯥꯏꯅ ꯇꯧꯗꯅ ꯑꯗꯨꯗꯤ ꯃꯊꯪ ꯃꯊꯪ ꯇꯥꯔꯛꯄꯗ ꯇꯞꯅ ꯇꯞꯅ ꯁꯨꯝ ꯂꯝꯕꯤꯁꯤ ꯇꯧꯔꯒ ꯃꯣꯏ ꯆꯪꯉꯛꯄ ꯍꯧꯕꯅꯤꯅ ꯁꯨꯃꯥꯏꯅ ꯇꯧꯅ ꯌꯥꯎꯋꯦꯕꯀꯣ꯫ ꯑꯗꯨ ꯑꯣꯏꯔꯒꯗꯤ 18th ꯁꯦꯟꯆꯨꯔꯤꯗ ꯂꯥꯛꯄꯅꯤ꯫ ꯑꯩꯈꯣꯏꯒꯤ ꯀꯧꯕ꯭ꯔꯨꯒꯤ ꯆꯤꯡꯁꯤꯗꯤ ꯃꯇꯝ ꯀꯨꯏꯔꯕ ꯃꯇꯝꯗꯒꯤ ꯑꯩꯈꯣꯏꯅ ꯂꯥꯏꯐꯝ ꯑꯁꯦꯡꯕꯅꯦꯅ ꯑꯩꯈꯣꯏꯒꯤ ꯂꯥꯛꯑꯕꯅꯦꯕꯀꯣ꯫ ꯑꯋꯥꯡ ꯀꯧꯕ꯭ꯔꯨ ꯑꯁꯣꯛꯄ ꯂꯩꯃꯔꯦꯟ ꯐꯝꯗꯥ ꯑꯍꯥꯟꯕ ꯍꯥꯏꯅ ꯍꯥꯏꯔꯒ ꯂꯥꯛꯏꯁꯤꯅꯦꯕꯀꯣ꯫ ꯑꯩꯈꯣꯏ ꯆꯤꯟꯗ ꯌꯥꯎꯔꯕ ꯄꯣꯠ ꯑꯃꯅꯦꯕꯀꯣ꯫ ꯑꯩꯈꯣꯏꯒꯤ ꯑꯍꯥꯟꯕ ꯈꯨꯟꯊꯣꯛꯄꯒꯤ ꯋꯥꯔꯤꯗ ꯂꯩꯔꯕ ꯄꯣꯠ ꯑꯃꯅꯦꯕ ꯁꯦ꯫ ꯁꯤꯅꯤ꯫ ꯑꯗꯨꯅ ꯃꯣꯏꯅ ꯉꯔꯥꯡꯗ ꯆꯪꯉꯛꯄꯅꯤ꯫ ꯆꯪꯉꯛꯏꯕ ꯃꯣꯏꯅ ꯃꯣꯏꯒꯤ ꯂꯝꯅꯤ ꯍꯥꯏꯔꯤꯁꯤ ꯀꯔꯤ ꯍꯥꯏꯅꯣ ꯁꯤꯅꯤ ꯑꯩꯈꯣꯏꯅ ꯍꯪꯗꯣꯏꯁꯦ꯫ ꯀꯅꯥꯅ ꯀꯅꯥꯗ ꯄꯤꯔꯝꯒꯦ ꯁꯤꯅꯤ ꯃꯣꯏꯒꯤ ꯂꯝꯅꯤ ꯁꯤ ꯁꯤꯅꯤ ꯑꯩꯈꯣꯏꯅ ꯍꯪꯅꯤꯡꯉꯤꯁꯦ꯫ ꯑꯗꯣ ꯁꯤ ꯄꯣꯠꯁꯤ ꯃꯣꯏ ꯋꯥꯈꯜ ꯈꯤꯇꯪ ꯇꯥꯕ ꯑꯃ ꯆꯪꯉꯤ꯫ ꯑꯗꯨꯒ ꯉꯁꯥꯏ ꯍꯥꯏꯖꯩꯗꯨꯅꯤ, ꯉꯁꯥꯏꯒꯤ ꯔꯤꯖꯥꯔꯚ ꯐꯣꯔꯦꯁ ꯑꯦꯔꯤꯌꯥ ꯃꯅꯨꯡꯅꯤ, ꯔꯤꯖꯥꯔꯚ ꯐꯣꯔꯦꯁ ꯑꯦꯔꯤꯌꯥ ꯃꯅꯨꯡꯗ ꯂꯥꯏ ꯈꯨꯕꯝ ꯑꯃ ꯂꯩꯕꯅꯤ꯫ ꯑꯗꯣ ꯃꯩꯇꯩ ꯃꯌꯥꯝꯅ ꯑꯗꯨꯗ ꯂꯥꯏ ꯈꯣꯏꯔꯝꯕ ꯆꯠꯀꯦ ꯍꯥꯏꯔꯤꯁꯦ ꯀꯨꯀꯤꯗ ꯈꯠꯅꯕ ꯍꯧꯕ ꯅꯠꯇꯦ ꯃꯤ, ꯅꯠꯇ꯭ꯔꯥ? ꯀꯌꯥꯝ ꯃꯔꯨ ꯑꯣꯏꯒꯦ ꯍꯥꯏ ꯀꯥꯟꯗ ꯀꯁꯥꯔꯣꯝꯗꯒꯤ ꯃꯩꯇꯩ ꯂꯥꯛꯄꯁꯤꯡꯁꯦ ꯌꯥꯝ ꯅꯨꯡꯁꯤꯖꯥꯠꯅꯤꯀꯣ꯫ ꯉꯁꯥꯏꯒꯤ ꯑꯩꯈꯣꯏꯅ ꯕ꯭ꯔꯤꯟꯗꯥꯕꯟꯗ ꯆꯠꯂꯒ ꯑꯩꯈꯣꯏꯒꯤ ꯐꯨꯜ ꯍꯥꯏꯗꯤ ꯂꯥꯏꯕꯛꯁꯤ ꯑꯥꯗ ꯂꯣꯏꯁꯤꯜꯂꯤꯗꯅ, ꯑꯗꯨꯃꯥꯏꯅ ꯇꯧꯗꯅ ꯀꯧꯕ꯭ꯔꯨꯗꯒꯤ, ꯀꯧꯕ꯭ꯔꯨꯗ ꯑꯩꯈꯣꯏꯒꯤ ꯑꯥꯗꯒꯤ ꯑꯔꯥꯞꯄꯗ ꯂꯥꯛꯄ ꯃꯌꯥꯝ, ꯃꯩꯇꯩ ꯙꯔꯃ ꯂꯥꯏꯅꯤꯡ ꯆꯠꯄꯁꯤꯡꯁꯤꯅ ꯉꯁꯥꯏ ꯀꯩꯅꯣꯁꯦ, ꯃꯥꯏ ꯃꯥꯒꯤ ꯁꯤꯒꯤ ꯐꯨꯜꯁꯦ ꯀꯧꯕ꯭ꯔꯨꯒꯤꯁꯤꯗ ꯆꯠꯂꯒ ꯂꯣꯏꯁꯤꯜꯂꯦꯕꯀꯣ꯫ ꯃꯩꯇꯩ ꯂꯥꯏꯅꯤꯡ ꯆꯠꯄꯁꯤꯡ ꯂꯣꯏꯁꯤꯜꯂꯤꯅꯦꯕ꯫ ꯌꯥꯝ ꯃꯔꯨ ꯑꯣꯏꯕ ꯄꯣꯠ ꯑꯃꯅꯦꯕ ꯑꯩꯈꯣꯏꯒꯤ꯫ ꯂꯋꯥꯏ ꯂꯦꯝꯐꯨꯅꯦ ꯍꯥꯏꯔꯤꯅꯦꯕꯀꯣ, ꯑꯁꯤ ꯃꯐꯝꯁꯦ꯫ ꯑꯁꯤ ꯂꯣꯏꯁꯤꯟꯕꯒꯤ ꯆꯠꯅꯕꯤ ꯑꯃ ꯂꯩꯔꯤꯅꯦꯕ꯫ ꯁꯤꯒꯤ ꯆꯠꯅꯕꯤꯁꯤ ꯑꯩꯈꯣꯏꯅ ꯑꯗꯨꯗ ꯆꯠꯆꯕ ꯂꯥꯏ ꯈꯣꯏꯔꯝꯕꯗꯣ ꯀꯨꯀꯤꯗ ꯈꯠꯅꯕ ꯍꯧꯕ ꯅꯠꯇꯦ꯫ ꯑꯗꯨꯒ ꯈꯨꯜ ꯑꯃ ꯇꯥꯒꯦꯅ ꯍꯥꯏꯕꯁꯨ ꯅꯠꯇꯦ꯫ ꯑꯗꯣ ꯅꯨꯃꯤꯠ ꯈꯨꯗꯤꯡꯒꯤ ꯃꯤ ꯑꯃ ꯑꯅꯤ ꯁꯨꯝ ꯆꯠꯆꯕꯩ ꯋꯥꯅꯤ, ꯅꯠꯇ꯭ꯔꯥ? ꯁꯤꯗ ꯀꯔꯤꯅꯣ ꯃꯣꯏꯅ ꯑꯀꯥꯏꯕ ꯄꯤꯗꯣꯏꯁꯤ ꯀꯔꯤꯒꯤꯅꯣ ꯁꯤꯗ? ꯑꯀꯥꯏꯕ ꯄꯤꯗꯣꯏꯁꯤ ꯀꯩꯒꯤꯅꯣ? ꯑꯗꯨꯒ ꯆꯪꯒꯗꯧꯔꯤꯕ ꯃꯐꯝꯗꯨ ꯔꯤꯖꯥꯔꯚ ꯐꯣꯔꯦꯁ ꯑꯦꯔꯤꯌꯥꯅꯤ, ꯅꯠꯇ꯭ꯔꯥ? ꯒꯚꯔꯟꯃꯦꯟꯠꯇꯒꯤ ꯑꯌꯥꯕ ꯂꯧꯔꯁꯨ ꯑꯩꯈꯣꯏ ꯂꯧꯔꯒꯦ, ꯅꯠꯇ꯭ꯔꯥ? ꯑꯗꯨꯒ ꯃꯣꯏꯅ ꯃꯗꯨꯗ ꯃꯣꯏꯒꯤ ꯃꯄꯥ ꯃꯄꯨꯒꯤ ꯂꯝꯗꯧꯅ, then ꯑꯗꯒꯤꯗꯤ ꯃꯣꯏꯒꯤ ꯃꯁꯥꯒꯤ ꯄꯇꯥ ꯂꯦꯟꯗꯧꯅ ꯃꯣꯏꯅ ꯄ꯭ꯔꯣꯇꯦꯛ ꯇꯧꯔꯒ ꯊꯝꯕꯗꯧꯅ ꯉꯥꯡꯕꯗꯨꯗꯤ ꯌꯥꯗꯦꯕꯀꯣ꯫ ꯑꯗꯨꯅ ꯐ꯭ꯔꯤꯗꯝ ꯑꯣꯐ ꯔꯤꯂꯤꯖꯟꯁ ꯀꯣ ꯍꯥꯏꯕꯁꯤ ꯑꯥꯔꯇꯤꯀꯜ 25ꯇ ꯌꯥꯎꯔꯒ ꯂꯩꯔꯦ ꯀꯣ꯫ ꯑꯥꯔꯇꯤꯀꯜ 25ꯇ ꯃꯁꯤ ꯊꯤꯡꯕ ꯌꯥꯗꯦꯅ ꯌꯥꯎꯔꯤꯅꯦꯕꯀꯣ꯫ ꯃꯁꯥꯒꯤ ꯏꯟꯗꯤꯌꯥꯒꯤ ꯀꯟꯁꯇꯤꯇ꯭ꯌꯨꯁꯟꯗꯁꯨ ꯑꯗꯨꯝ ꯂꯩꯖꯔꯕ ꯄꯣꯠ ꯑꯃꯅꯦꯀꯣ꯫ ꯑꯗꯒꯤ ꯔꯥꯏꯠ ꯇꯨ ꯐ꯭ꯔꯤꯗꯝ ꯃꯌꯥꯝ ꯑꯃ ꯂꯩꯔꯤꯕ ꯃꯌꯥꯝ ꯑꯃ, ꯑꯥꯔꯇꯤꯀꯜ ꯃꯌꯥꯝ ꯑꯃꯅ ꯃꯁꯤ ꯄ꯭ꯔꯣꯇꯦꯛ ꯇꯧꯔꯒ ꯂꯩꯕ ꯃꯐꯝ ꯑꯃꯅꯦꯕ꯫ ꯃꯁꯤꯗꯩꯗ ꯃꯩꯇꯩꯁꯤꯡꯅ ꯑꯩꯒꯤ ꯊꯥꯡꯖꯤꯡ ꯆꯤꯡꯗ ꯀꯥꯖꯔꯒ ꯂꯥꯏ ꯈꯨꯔꯨꯝꯒꯦ ꯍꯥꯏꯕ, ꯊꯥꯡꯖꯤꯡ ꯆꯤꯡꯒꯤ ꯂꯥꯏꯁꯪ ꯍꯦꯛ ꯊꯨꯒꯥꯏꯕ, then ꯑꯗꯒꯤꯗꯤ then ꯉꯁꯥꯏꯒꯤ ꯀ꯭ꯔꯣꯁ ꯍꯦꯛ ꯌꯨꯡꯁꯤꯟꯕ ꯀꯣ, ꯂꯩꯁꯨ ꯂꯩꯔꯝꯗꯕ ꯀ꯭ꯔꯣꯁꯇꯨ ꯃꯣꯏꯅ ꯍꯦꯛ ꯌꯨꯡꯁꯤꯟꯕ, ꯑꯗꯨꯒ ꯃꯣꯏ ꯏꯄꯥ ꯃꯄꯨꯒꯤ ꯍꯥꯛꯇꯛꯇꯒꯤ ꯂꯩꯔꯛꯄꯅꯤ ꯀꯥꯏꯅ, ꯇ꯭ꯔꯦꯗꯤꯁꯅꯦꯜ ꯀꯩꯅꯣꯅꯤ ꯀꯥꯏꯅ ꯍꯥꯏꯖꯤꯜꯂꯒ, ꯄꯥꯏꯗ ꯍꯥꯏꯖꯤꯜꯂꯒ, ꯁꯝꯖꯟ ꯁꯥꯖꯤꯜꯂꯒ ꯁꯨꯃꯥꯏꯅ ꯇꯧꯕꯁꯦ, ꯃꯃꯤꯡꯒꯁꯦ ꯑꯅꯧ ꯑꯅꯧ ꯊꯣꯟꯖꯟꯕ꯫ ꯑꯅꯧ ꯄꯪꯊꯣꯟ ꯊꯣꯟꯖꯤꯟꯕ, ꯊꯥꯡꯇꯤꯡ ꯍꯦꯛ ꯑꯣꯟꯊꯣꯛꯄ, ꯑꯃ ꯍꯦꯛ ꯑꯣꯟꯊꯣꯛꯄ ꯇꯧꯔꯒ ꯃꯣꯏꯅ ꯁꯥꯟꯅꯔꯤꯕ ꯂꯤꯂꯥ ꯃꯌꯥꯝꯁꯦ, ꯃꯁꯤꯗ ꯃꯅꯤꯄꯨꯔ ꯒꯚꯔꯟꯃꯦꯟꯠꯅ ꯑꯗꯨꯝ ꯌꯦꯡꯉꯒ ꯂꯩ꯫ Then ꯍꯧꯖꯤꯛꯅ ꯀꯃꯥꯏꯅ ꯇꯧꯔꯦ? ꯑꯩꯈꯣꯏꯅ ꯉꯁꯥꯏ ꯊꯥꯖꯕ ꯊꯝꯃꯝꯕꯗꯨ ꯀꯩꯅꯣ, ꯉꯁꯥꯏꯒꯤ ꯄ꯭ꯔꯁꯤꯗꯦꯟꯠ ꯔꯨꯜꯁꯤꯗ ꯊꯥꯖꯕ ꯊꯝꯃꯝꯃꯤꯅꯦꯕ꯫ ꯑꯩꯈꯣꯏꯅ ꯄ꯭ꯔꯁꯤꯗꯦꯟꯠ ꯔꯨꯜꯁꯦ ꯀꯌꯥꯝ ꯊꯨꯅ ꯂꯥꯛꯍꯟꯅꯤꯡꯉꯝꯃꯤ? ꯀꯩꯒꯤꯅꯣ ꯍꯥꯏ ꯀꯥꯟꯗ ꯃꯅꯤꯄꯨꯔꯗ ꯇꯪꯗꯨ ꯂꯩꯇꯥꯕ ꯐꯤꯕꯝ ꯑꯃ ꯄꯨꯔꯛꯅꯅꯕ, ꯃꯍꯧꯁꯥꯒꯤ ꯐꯤꯕꯝꯗ ꯍꯟꯖꯤꯟꯒꯦ ꯍꯥꯏꯇꯥꯔꯒꯗꯤ, then ꯀꯨꯀꯤ ꯉꯁꯥꯏꯒꯤ ꯈꯨꯠꯂꯥꯏ ꯄꯥꯏꯕ ꯃꯌꯥꯝꯁꯤꯡꯁꯦ ꯃꯥ ꯂꯥꯛꯑꯒꯗꯤ ꯂꯣꯏꯁꯤꯟꯕ ꯉꯝꯃꯅꯤ, ꯅ꯭ꯌꯨꯇ꯭ꯔꯦꯜ ꯑꯣꯏꯔꯦ ꯀꯥꯏꯅ ꯈꯜꯂꯦꯕꯀꯣ꯫ ꯑꯗꯣ ꯉꯁꯤꯅ ꯍꯧꯖꯤꯛꯅ ꯀꯃꯥꯏꯅ ꯇꯧꯒꯦ? ꯑꯣꯟꯅ ꯇꯩꯅꯕ ꯐꯤꯕꯝꯗ ꯄꯥꯡꯅ ꯄꯥꯡꯅꯕ ꯇꯧꯔꯒ ꯂꯩꯔꯦꯕꯀꯣ꯫ ꯍꯧꯖꯤꯛ ꯄ꯭ꯔꯁꯤꯗꯦꯟꯠ ꯔꯨꯜꯗ ꯑꯩꯈꯣꯏ ꯊꯥꯖꯕ ꯊꯝꯃꯛꯇ꯭ꯔꯦ꯫ ꯊꯥꯖꯕ ꯊꯝꯃꯛꯇ꯭ꯔꯦꯕꯀꯣ꯫ ꯃꯣꯏꯅ ꯇꯧꯔꯤꯁꯤ ꯀꯩꯅꯣ ꯈꯪꯉꯛꯇ꯭ꯔꯦ꯫ ꯑꯩꯈꯣꯏ ꯋꯥꯈꯜ ꯇꯥꯕ ꯁꯨꯡꯉꯝ ꯉꯝꯗꯦꯕ꯫ ꯀꯔꯤꯅꯣꯁꯤ ꯈꯪꯗꯦꯕꯀꯣ꯫